ꯖꯝꯃꯨ ꯀꯥꯁꯃꯤꯔꯒꯤ ꯄꯦꯍꯜꯒꯥꯝꯒꯤ ꯇꯦꯔꯣꯔ ꯑꯦꯇꯦꯛ ꯑꯗꯨꯅ ꯃꯔꯝ ꯑꯣꯏꯗꯨꯅ ꯏꯟꯗꯤꯌꯥ ꯄꯥꯀꯤꯁꯇꯥꯟ ꯑꯅꯤꯒꯤ ꯃꯔꯛꯇ ꯎꯝꯈꯠꯅꯗꯨꯅ ꯂꯥꯟꯒꯤꯗꯃꯛ ꯈꯨꯠꯁꯨ ꯈꯨꯠꯂꯥꯏ ꯀꯌꯥ ꯁꯦꯝ ꯁꯥꯗꯨꯅ ꯂꯩꯅꯔꯤꯉꯩ ꯆꯩꯔꯛ ꯑꯁꯤꯗ ꯕꯪꯒ꯭ꯂꯥꯗꯦꯁꯀꯤ ꯍꯥꯟꯅꯒꯤ ꯃꯦꯖꯔ ꯖꯦꯅꯔꯦꯜ ꯑꯂꯝ ꯐꯖꯂꯨꯔ ꯔꯍꯃꯥꯟꯅ ꯀꯔꯤꯒꯨꯝꯕ ꯏꯟꯗꯤꯌꯥꯅ ꯄꯥꯀꯤꯁꯇꯥꯟꯗ ꯑꯦꯇꯦꯛ ꯇꯧꯔꯛꯂꯕꯗꯤ ꯆꯩꯅꯥꯒꯤ ꯃꯇꯦꯡ ꯂꯧꯗꯨꯅ ꯏꯟꯗꯤꯌꯥꯒꯤ ꯅꯣꯔꯊ ꯏꯁ ꯁ꯭ꯇꯦꯠꯁꯤꯡ ꯑꯁꯤ ꯂꯧꯁꯤꯟꯒꯅꯤ ꯍꯥꯏꯗꯨꯅ ꯐꯣꯡꯅ ꯁꯤꯡꯅꯔꯛꯈ꯭ꯔꯦ꯫ ꯃꯅꯤꯄꯨꯔꯗ ꯃ꯭ꯌꯥꯟꯃꯥꯔꯗꯒꯤ ꯆꯪꯂꯛꯄ ꯆꯤꯟ ꯀꯨꯀꯤ ꯅꯥꯔꯀꯣ ꯇꯦꯔꯣꯔꯤꯁ ꯑꯃꯗꯤ ꯏꯂꯤꯒꯦꯜ ꯏꯃꯤꯒ꯭ꯔꯦꯟꯠꯁꯤꯡ ꯃꯥꯌꯣꯛꯅꯗꯨꯅ ꯂꯩꯔꯤꯉꯩ ꯆꯩꯔꯛꯁꯤꯗ ꯄꯦꯍꯜꯒꯥꯝꯒꯤ ꯇꯦꯔꯣꯔ ꯑꯦꯇꯦꯛ ꯑꯁꯤꯅ ꯃꯔꯝ ꯑꯣꯏꯔꯒ ꯅꯣꯔꯊ ꯏꯁ ꯁ꯭ꯇꯦꯠ ꯑꯃ ꯑꯣꯏꯖꯔꯤꯕ ꯃꯅꯤꯄꯨꯔꯒꯤ ꯃꯔꯥꯏꯕꯛ ꯀꯔꯤ ꯑꯃꯨꯛ ꯑꯣꯏꯔꯛꯀꯗꯧꯔꯤꯕꯖꯥꯠꯅꯣ? ꯎꯊꯛꯇꯒꯤ ꯇꯥꯔꯛꯇꯨꯅ ꯆꯩꯅꯥꯈꯣꯟ ꯈꯥꯡꯗꯨꯅ ꯂꯩꯃꯥꯏꯗ ꯑꯣꯟꯅ ꯊꯣꯏꯅ ꯈꯥꯡꯂꯤꯉꯩ ꯍꯨꯏꯅ ꯆꯦꯟꯁꯤꯜꯂꯛꯇꯨꯅ ꯑꯃꯨꯛ ꯆꯤꯛꯂꯛꯄꯒꯤ ꯐꯤꯕꯝ ꯇꯥꯒꯗꯧꯔꯤꯕꯖꯥꯠꯂꯥ? ꯃꯌꯥꯝ ꯄꯨꯝꯅꯃꯛꯄꯨ ꯆꯨꯝꯊꯥꯡ ꯀ꯭ꯔꯤꯌꯦꯇꯤꯞ ꯆꯦꯅꯦꯜꯅ ꯇꯔꯥꯝꯅ ꯑꯣꯛꯆꯔꯤ꯫ ꯕꯪꯒ꯭ꯂꯥꯗꯦꯁꯀꯤ ꯍꯥꯟꯅꯒꯤ ꯃꯦꯖꯔ ꯖꯦꯅꯔꯦꯜ ꯑꯂꯝ ꯐꯖꯂꯨꯔ ꯔꯍꯃꯥꯟꯅ ꯀꯥꯁꯃꯤꯔꯒꯤ ꯄꯦꯍꯜꯒꯥꯝꯗ ꯇꯦꯔꯣꯔꯤꯁꯅ ꯇꯨꯔꯤꯁ 26 ꯍꯥꯠꯈꯤꯕꯒꯤ ꯂꯃꯟ ꯈꯨꯝꯕ ꯑꯣꯏꯅ ꯏꯟꯗꯤꯌꯥꯅ ꯄꯥꯀꯤꯁꯇꯥꯟꯗ ꯑꯦꯇꯦꯛ ꯆꯠꯊꯔꯛꯂꯕꯗꯤ ꯆꯩꯅꯥꯒꯤ ꯃꯇꯦꯡ ꯂꯧꯔꯒ ꯏꯟꯗꯤꯌꯥꯒꯤ ꯅꯣꯔꯊ ꯏꯁ ꯁ꯭ꯇꯦꯠꯁꯤꯡ ꯑꯁꯤ ꯂꯧꯁꯤꯟꯒꯅꯤ ꯍꯥꯏꯗꯨꯅ ꯃꯍꯥꯛꯅ ꯁꯣꯁꯤꯌꯦꯜ ꯃꯦꯗꯤꯌꯥꯗ ꯐꯣꯡꯅ ꯁꯤꯡꯅꯔꯛꯈ꯭ꯔꯦ꯫ ꯍꯤꯔꯝ ꯑꯁꯤꯒꯤ ꯃꯇꯥꯡꯗ ꯏꯟꯗꯤꯌꯥꯒꯤ ꯅꯦꯁꯅꯦꯜ ꯅ꯭ꯌꯨꯁ ꯑꯃ ꯑꯣꯏꯔꯤꯕ ꯍꯤꯟꯗꯨꯁꯇꯥꯟ ꯇꯥꯏꯝꯅ ꯆꯥꯎꯅ ꯍꯥꯏꯔꯤ ꯃꯗꯨꯗꯤ ꯕꯪꯒ꯭ꯂꯥꯗꯦꯁꯀꯤ ꯍꯥꯟꯅꯒꯤ ꯃꯦꯖꯔ ꯖꯦꯅꯔꯦꯜ ꯑꯂꯝ ꯐꯖꯂꯨꯔ ꯔꯍꯃꯥꯟ ꯑꯁꯤ ꯍꯧꯖꯤꯛ ꯍꯧꯖꯤꯛ ꯕꯪꯒ꯭ꯂꯥꯗꯦꯁꯀꯤ ꯆꯤꯐ ꯑꯦꯗꯚꯥꯏꯖꯔ ꯑꯣꯏꯔꯤꯕ ꯃꯨꯍꯝꯃꯗ ꯌꯨꯅꯨꯁꯀ ꯌꯥꯝꯅ ꯅꯛꯅꯕ ꯃꯤꯁꯛ ꯑꯃꯅꯤ꯫ ꯑꯁꯂꯝ ꯐꯖꯂꯨꯔ ꯔꯍꯃꯥꯟ ꯑꯁꯤ ꯍꯥꯟꯅꯒꯤ ꯕꯪꯒ꯭ꯂꯥꯗꯦꯁ ꯔꯥꯏꯐꯜ, ꯍꯧꯖꯤꯛꯅ ꯕꯣꯔꯗꯔ ꯒꯥꯔꯗ ꯕꯪꯒ꯭ꯂꯥꯗꯦꯁ ꯍꯥꯏꯅ ꯃꯃꯤꯡ ꯑꯣꯜꯂꯕ ꯑꯁꯤꯒꯤ ꯂꯨꯆꯤꯡꯕ ꯑꯣꯏꯔꯝꯈꯤ꯫ ꯃꯍꯥꯛꯅ ꯐꯣꯡꯗꯣꯔꯛꯈꯤꯕꯗ ꯍꯧꯈꯤꯕ ꯀꯥꯁꯃꯤꯔꯒꯤ ꯄꯦꯍꯜꯒꯥꯝꯒꯤ ꯑꯦꯇꯦꯛꯇ ꯂꯩꯈꯤꯗꯕ ꯃꯤꯑꯣꯏ 26 ꯑꯗꯨꯒꯤ ꯂꯃꯟ ꯈꯨꯝꯕ ꯑꯣꯏꯅ ꯏꯟꯗꯤꯌꯥꯅ ꯄꯥꯀꯤꯁꯇꯥꯟꯗ ꯂꯥꯟꯗꯥꯔꯛꯂꯕꯗꯤ ꯆꯩꯅꯥꯒꯤ ꯃꯇꯦꯡ ꯂꯧꯔꯒ ꯏꯟꯗꯤꯌꯥꯒꯤ ꯅꯣꯔꯊ ꯏꯁ ꯁ꯭ꯇꯦꯠꯁꯤꯡ ꯑꯁꯤ ꯈꯨꯗꯨꯝ ꯆꯟꯁꯤꯟꯒꯅꯤ꯫ ꯊꯕꯛ ꯑꯁꯤꯒꯤꯗꯃꯛ ꯆꯩꯅꯥꯒ ꯑꯄꯨꯟꯕ ꯃꯤꯂꯤꯇꯔꯤ ꯑꯦꯔꯦꯟꯖꯃꯦꯟꯠ ꯑꯃ ꯇꯧꯅꯕꯒꯤꯗꯃꯛ ꯈꯟꯅ ꯅꯩꯅꯕ ꯍꯧꯕ ꯌꯥꯔꯦ ꯍꯥꯏꯗꯨꯅ ꯅꯦꯁꯅꯦꯜ ꯏꯟꯗꯤꯄꯦꯟꯗꯦꯟꯠ ꯀꯃꯤꯁꯟꯒꯤ ꯆꯦꯌꯔꯄꯔꯁꯟꯅ ꯁꯣꯁꯤꯌꯦꯜ ꯃꯤꯗꯤꯌꯥꯒꯤ ꯄ꯭ꯂꯦꯠꯐꯣꯔꯝ ꯑꯃꯗ ꯄꯣꯁꯠ ꯇꯧꯗꯨꯅ ꯍꯥꯏꯔꯛꯈꯤ꯫ ꯔꯍꯃꯥꯟꯒꯤ ꯋꯥꯐꯝ ꯑꯁꯤ ꯅ꯭ꯌꯨ ꯗꯦꯜꯂꯤ ꯑꯃꯗꯤ ꯙꯥꯀꯥ ꯑꯅꯤꯒꯤ ꯃꯔꯛꯇ ꯌꯥꯅꯗꯕ, ꯅꯨꯡꯉꯥꯏꯅꯗꯕꯁꯤꯡ ꯑꯗꯨ ꯊꯩꯗꯣꯛꯂꯒ ꯕꯥꯏꯂꯦꯇꯔꯦꯜꯒꯤ ꯃꯔꯤ ꯆꯦꯠꯁꯤꯟꯅꯕ ꯀꯟꯅ ꯍꯣꯠꯅꯔꯤꯉꯩ ꯇꯥꯟꯖꯥꯗꯅꯤ꯫ ꯍꯧꯖꯤꯛ ꯂꯥꯛꯂꯤꯕ ꯋꯥꯐꯝ ꯑꯁꯤ ꯕꯪꯒ꯭ꯂꯥꯗꯦꯁꯀꯤ ꯆꯤꯐ ꯑꯦꯗꯚꯥꯏꯖꯔ ꯃꯣꯍꯝꯃꯗ ꯌꯨꯅꯨꯁꯅ ꯆꯍꯤ ꯑꯁꯤꯒꯤ ꯃꯥꯔꯆ ꯊꯥꯗ ꯆꯠꯈꯤꯕ ꯆꯩꯅꯥꯒꯤ ꯈꯣꯡꯆꯠ ꯑꯃꯗ ꯏꯟꯗꯤꯌꯥꯒꯤ ꯅꯣꯔꯊ ꯏꯁꯠ ꯁ꯭ꯇꯦꯠꯁꯤꯡ ꯑꯁꯤꯒꯤ ꯃꯇꯥꯡꯗ ꯐꯣꯡꯗꯣꯛꯈꯤꯕ ꯃꯇꯥꯡ ꯑꯃꯅ ꯇꯦꯟꯁꯟ ꯑꯁꯤ ꯋꯥꯡꯈꯠꯄ ꯍꯦꯜꯍꯜꯂꯛꯈꯤꯕꯅꯤ꯫ ꯋꯥꯐꯝ ꯑꯁꯤ ꯌꯨꯅꯤꯌꯟ ꯑꯦꯐꯤꯌꯔꯁ ꯃꯤꯅꯤꯁꯇꯔ S Jaishankar ꯌꯥꯎꯅ BJPꯒꯤ ꯂꯨꯆꯤꯡꯕꯁꯤꯡꯅ ꯃꯍꯥꯛꯀꯤ ꯋꯥꯐꯝ ꯑꯁꯤ ꯌꯥꯅꯤꯡꯗꯦ ꯍꯥꯏꯗꯨꯅ ꯐꯣꯡꯗꯣꯛꯈꯤꯕ ꯂꯩꯔꯕꯅꯤ꯫ ꯃꯣꯍꯝꯃꯗ ꯌꯨꯅꯨꯁꯅ ꯋꯥꯐꯝ ꯑꯁꯤ ꯐꯣꯡꯗꯣꯛꯈꯤꯕ ꯃꯇꯨꯡ ꯅꯨꯃꯤꯠ ꯈꯔꯅꯤ ꯂꯩꯔꯒ ꯏꯟꯗꯤꯌꯥ ꯐꯥꯎꯗꯨꯅ ꯄꯨꯊꯣꯛ ꯄꯨꯁꯤꯟ ꯇꯧꯕ ꯕꯪꯒ꯭ꯂꯥꯗꯦꯁꯀꯤ ꯑꯦꯛꯁꯄꯣꯔꯠ ꯀꯥꯔꯒꯣ ꯑꯦꯔꯦꯟꯖꯃꯦꯟꯠꯁꯤꯡ ꯑꯁꯤ ꯏꯟꯗꯤꯌꯥꯅ ꯃꯨꯊꯠꯈꯤ꯫ ꯍꯥꯏꯔꯤꯕ ꯊꯧꯔꯥꯡ ꯑꯁꯤ ꯆꯍꯤ 5ꯔꯣꯝ ꯆꯪꯅꯗꯨꯅ ꯂꯩꯔꯛꯈꯤꯕꯅꯤ ꯍꯥꯏꯔꯤ꯫ ꯄꯥꯀꯤꯁꯇꯥꯟꯒꯤ ꯔꯦꯜꯋꯦ ꯃꯤꯅꯤꯁꯇꯔ ꯃꯣꯍꯝꯃꯗ ꯍꯅꯤꯐ ꯑꯕꯥꯁꯤꯅ ꯏꯟꯗꯤꯌꯥꯗ ꯋꯥꯔꯅꯤꯡ ꯇꯧꯔꯛꯈ꯭ꯔꯦ꯫ 1960ꯗꯒꯤ ꯆꯠꯅꯗꯨꯅ ꯂꯥꯛꯂꯕ ꯏꯟꯗꯁ ꯋꯥꯇꯔ ꯇ꯭ꯔꯤꯇꯤ ꯑꯁꯤ ꯀꯥꯁꯃꯤꯔꯒꯤ ꯄꯍꯜꯒꯥꯝꯒꯤ ꯇꯦꯔꯣꯔ ꯑꯦꯇꯦꯛ ꯑꯁꯤꯅ ꯃꯔꯝ ꯑꯣꯏꯔꯒ ꯈꯨꯗꯛꯇ ꯊꯤꯡꯖꯤꯟꯗꯨꯅ ꯄꯥꯀꯤꯁꯇꯥꯟꯗ ꯏꯁꯤꯡ ꯄꯤꯕ ꯂꯦꯞꯈꯤꯕ ꯍꯥꯏꯕꯁꯦ ꯏꯟꯗꯤꯌꯥ ꯄꯥꯀꯤꯁꯇꯥꯟ ꯑꯅꯤꯒꯤ ꯃꯔꯛꯇ ꯋꯥꯔꯒꯤꯗꯃꯛ ꯏꯟꯚꯥꯏꯠ ꯇꯧꯕꯅꯤ꯫ ꯀꯔꯤꯒꯨꯝꯕ ꯏꯟꯗꯤꯌꯥꯅ ꯄꯥꯀꯤꯁꯇꯥꯟꯗ ꯏꯁꯤꯡ ꯄꯤꯕ ꯂꯦꯞꯈ꯭ꯔꯕꯗꯤ ꯄ꯭ꯔꯣꯖꯦꯛ ꯑꯁꯤꯒꯤ ꯏꯁꯤꯡꯒꯤ ꯇꯨꯔꯦꯜ ꯑꯁꯦ ꯏꯒꯤ ꯇꯨꯔꯦꯜ ꯑꯣꯏꯅ ꯆꯦꯜꯍꯟꯒꯅꯤ꯫ ꯄꯥꯀꯤꯁꯇꯥꯟꯒꯤ ꯅ꯭ꯌꯨꯀ꯭ꯂꯤꯌꯔ ꯃꯤꯁꯥꯏꯜ 130 ꯍꯦꯟꯅ ꯂꯩꯔꯤꯕ ꯑꯁꯤ ꯃꯤꯌꯥꯝꯗ ꯁꯣ ꯇꯧꯅꯕ ꯎꯠꯅꯕꯒꯤꯗꯃꯛꯇ ꯅꯠꯇꯦ, ꯃꯁꯦ ꯏꯟꯗꯤꯌꯥꯒꯤꯗꯃꯛꯇꯅꯤ ꯍꯥꯏꯅ ꯃꯍꯥꯛꯅ ꯐꯣꯡꯅ ꯂꯥꯎꯔꯛꯈ꯭ꯔꯦ꯫ ꯃꯁꯤꯒꯤ ꯄꯥꯎꯈꯨꯝ ꯑꯣꯏꯅ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅꯁꯨ ꯏꯟꯗꯤꯌꯥꯗ ꯂꯩꯔꯤꯕ ꯃꯤꯁꯥꯏꯜ ꯃꯌꯥꯝꯁꯤꯡ ꯑꯁꯦ ꯗꯤꯋꯥꯂꯤ ꯐꯦꯁꯇꯤꯚꯦꯜꯒꯤ ꯈꯛꯇ ꯅꯠꯇꯦ ꯍꯥꯏꯗꯨꯅ ꯀꯔꯦꯝꯅꯈꯤ꯫ ꯄꯥꯀꯤꯁꯇꯥꯟꯅꯁꯨ ꯏꯟꯗꯤꯌꯥꯒꯤ ꯑꯦꯌꯔꯂꯥꯏꯟ ꯁ꯭ꯄꯦꯁꯁꯤꯡ ꯊꯤꯡꯖꯤꯟꯈ꯭ꯔꯦ꯫ ꯃꯔꯝ ꯑꯗꯨꯅ ꯍꯥꯟꯅ ꯏꯟꯗꯤꯌꯥꯒꯤ ꯐ꯭ꯂꯥꯏꯠꯁꯤꯡ ꯄꯥꯀꯤꯁꯇꯥꯟ ꯐꯥꯎꯅ ꯄꯥꯏꯔꯝꯕꯁꯤꯡ ꯑꯗꯨ ꯄꯥꯀꯤꯁꯇꯥꯟꯗꯒꯤ ꯀꯣꯏꯊꯣꯛꯂꯒ ꯀꯣꯏꯅ ꯄꯥꯏꯕ ꯃꯔꯝꯅ ꯐ꯭ꯂꯥꯏꯠꯀꯤ ꯇꯤꯀꯦꯠꯁꯤꯡ ꯑꯁꯤꯁꯨ ꯀꯥ ꯍꯦꯟꯅ ꯃꯃꯜ ꯋꯥꯡꯈꯠꯂꯛꯄꯒꯤ ꯐꯤꯕꯝꯗ ꯂꯩꯔꯤ꯫ ꯃꯌꯥꯝꯅ ꯀꯔꯤꯒꯤ ꯃꯇꯥꯡꯗ ꯃꯈꯥ ꯇꯥꯅ ꯚꯤꯗꯤꯑꯣ ꯁꯦꯝꯍꯟꯅꯤꯡꯕꯒꯦ ꯍꯥꯏꯕꯗꯨ ꯀꯃꯦꯟꯇ ꯏꯕꯤꯔꯝꯃꯨ꯫ ꯑꯗꯣꯝꯒꯤ ꯃꯤꯅꯨꯡꯁꯤ ꯊꯧꯖꯥꯜ ꯎꯠꯄꯤꯗꯨꯅ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯕ, ꯚꯤꯗꯤꯑꯣ ꯑꯁꯤꯕꯨ ꯂꯥꯏꯛ, ꯁꯦꯌꯔ ꯇꯧꯕꯤꯔꯝꯕꯅ ꯑꯩꯈꯣꯏꯒꯤ ꯚꯤꯗꯤꯑꯣ ꯁꯦꯝꯅꯤꯡꯕꯒꯤ ꯄꯥꯡꯒꯜ ꯊꯧꯅꯥ ꯑꯗꯨ ꯍꯦꯟꯅ ꯍꯦꯟꯅ ꯍꯥꯞꯄꯤꯔꯤꯕꯅꯤ꯫ ꯃꯌꯥꯝ ꯄꯨꯝꯅꯃꯛꯄꯨ ꯆꯨꯝꯊꯥꯡ ꯀ꯭ꯔꯤꯌꯦꯇꯤꯞ ꯆꯦꯅꯦꯜꯅ ꯕꯤꯗꯥꯏ ꯄꯤꯖꯔꯤ꯫ ꯃꯊꯪꯒꯤ ꯚꯤꯗꯤꯑꯣ ꯑꯃꯗ ꯑꯃꯨꯛ ꯄꯨꯟꯅ ꯊꯦꯡꯅꯔꯁꯤ꯫